ꯉꯁꯤ ꯑꯩꯈꯣꯏ ꯅꯨꯃꯤꯠ 7ꯅꯤ ꯆꯨꯞꯅ ꯇꯧꯕꯨꯜꯄꯤ ꯑꯥꯎꯠꯄꯣꯁꯇ ꯑꯩꯈꯣꯏ ꯁꯦꯟꯇ꯭ꯔꯦꯜ ꯐꯣꯔꯁ ꯊꯝꯒꯅꯤ ꯍꯥꯏꯕꯒꯤ ꯏꯟꯐꯣꯔꯃꯦꯁꯟ ꯂꯥꯛꯄꯗꯒꯤ ꯑꯩꯈꯣꯏꯅ ꯉꯁꯤ ꯅꯨꯃꯤꯠ 7ꯅꯤ ꯆꯨꯞꯅ ꯑꯍꯤꯡ ꯂꯦꯛꯄꯒꯤ ꯆꯠꯊꯔꯛꯂꯤꯕ, ꯑꯋꯥ ꯑꯅꯥ ꯀꯌꯥ ꯈꯥꯡꯃꯤꯟꯅꯗꯨꯅ ꯆꯠꯊꯔꯛꯂꯤꯕ ꯑꯩꯈꯣꯏ ꯉꯁꯤꯒꯤ ꯄ꯭ꯔꯣꯇꯦꯁ ꯑꯁꯤꯗ ꯍꯧꯖꯤꯛ ꯍꯧꯖꯤꯛ ꯁꯤꯚꯤꯜ ꯁꯣꯁꯥꯏꯇꯤꯒꯤ ꯏꯃꯥꯒꯤ ꯃꯩꯔꯥꯒꯤ ꯀꯟꯚꯦꯅꯔ ꯏꯆꯦꯃ ꯁꯨꯖꯥꯇꯥ ꯂꯦꯡꯕꯤꯔꯛꯇꯨꯅ ꯂꯩꯔꯦ꯫ ꯑꯩꯈꯣꯏ ꯏꯆꯦꯃꯁꯤꯗꯒꯤ ꯍꯧꯖꯤꯛ ꯂꯩꯔꯤꯕ ꯑꯩꯈꯣꯏꯒꯤ ꯋꯥꯔꯕ ꯃꯅꯤꯄꯨꯔꯒꯤ ꯁꯤꯆꯨꯋꯦꯁꯟꯁꯤꯗ ꯑꯩꯈꯣꯏ ꯀꯔꯝꯕ ꯈꯣꯡꯊꯥꯡ ꯆꯪꯁꯤꯜꯂꯒ, ꯀꯔꯝꯕ ꯃꯥꯏꯀꯩꯗ ꯑꯩꯈꯣꯏꯅ ꯌꯨꯅꯤꯇꯤ ꯑꯣꯏꯅ ꯋꯥꯈꯜ ꯄꯨꯛꯆꯦꯜ ꯑꯩꯈꯣꯏꯒꯤ ꯄꯨꯝꯅꯃꯛ ꯀꯣꯛꯁꯦ ꯆꯨꯡꯁꯤꯟꯅꯔꯒ ꯀꯔꯝꯕ ꯃꯑꯣꯡꯗ ꯃꯩꯇꯩ ꯑꯩꯈꯣꯏꯒꯤ ꯋꯥꯔꯕ ꯍꯧꯖꯤꯛ ꯍꯧꯖꯤꯛ ꯂꯩꯔꯤꯕ ꯃꯤꯌꯥꯝꯒꯤ ꯑꯋꯥꯕꯁꯤ ꯀꯣꯛꯍꯟꯒꯗꯒꯦ ꯍꯥꯏꯕꯅꯆꯤꯡꯕꯒꯤ ꯃꯇꯥꯡꯗ ꯏꯆꯦꯃꯗꯒꯤ ꯋꯥꯐꯝ ꯈꯔ ꯊꯝꯕꯤꯔꯅꯕꯒꯤꯗꯃꯛꯇ ꯑꯩꯈꯣꯏꯒꯤ ꯅꯤꯡꯁꯤꯡꯖꯔꯤ꯫ ꯑꯩꯈꯣꯏꯒꯤ ꯑꯀꯣꯏꯕꯗ ꯂꯩꯕꯤꯔꯤꯕ, ꯉꯁꯤ ꯆꯠꯊꯖꯔꯤꯕ ꯄ꯭ꯔꯣꯇꯦꯁ ꯑꯁꯤ ꯑꯀꯣꯏꯕꯗ ꯂꯩꯕꯤꯔꯤꯕ ꯆꯥꯖꯤꯡ ꯑꯄꯨꯟꯕ ꯂꯩꯀꯥꯏ ꯇꯔꯦꯠꯀꯤ ꯏꯃꯥ ꯏꯕꯦꯟꯁꯤꯡ, ꯅꯔꯥꯟ ꯀꯣꯟꯖꯤꯟ, ꯂꯪꯊꯕꯥꯜ ꯑꯃꯗꯤ ꯈꯥꯎꯄꯨꯝ ꯑꯀꯣꯏꯕꯗ ꯂꯩꯔꯤꯕ ꯏꯃꯥ ꯏꯕꯦꯟꯁꯤꯡꯒꯤ ꯂꯩꯖꯔꯤꯕ ꯄ꯭ꯔꯣꯇꯦꯁ ꯑꯁꯤꯗ ꯏꯆꯦꯃꯅ ꯂꯦꯡꯕꯤꯔꯛꯄ ꯑꯁꯨꯛꯀꯤ ꯃꯇꯤꯛ ꯊꯥꯒꯠꯆꯕ ꯐꯣꯡꯗꯣꯛꯆꯔꯤ꯫ ꯑꯃꯗꯤ ꯏꯆꯦꯃꯒꯤ ꯃꯐꯝꯗꯒꯤ ꯑꯩꯈꯣꯏ ꯃꯌꯥꯝꯒꯤꯁꯨ ꯃꯤꯠ ꯅꯥꯀꯣꯡ ꯑꯣꯏꯕ ꯌꯥꯕ, ꯑꯩꯈꯣꯏꯅ ꯀꯔꯝꯕ ꯑꯁꯣꯝ ꯃꯥꯏꯀꯩꯗ ꯆꯠꯊꯃꯤꯟꯅꯔꯛꯄ ꯌꯥꯕ ꯍꯥꯏꯕ ꯋꯥꯐꯝ ꯑꯗꯨ ꯏꯆꯦꯃꯅ ꯍꯦꯟꯅ ꯃꯔꯤꯛ ꯆꯨꯝꯅ ꯃꯤꯌꯥꯝꯗ ꯋꯥꯈꯜ ꯂꯧꯁꯤꯡ ꯑꯣꯏꯅꯕ ꯊꯝꯕꯤꯔꯝꯅꯕ ꯏꯆꯦꯃꯕꯨ ꯇꯔꯥꯝ ꯇꯔꯥꯝꯅ ꯀꯧꯁꯤꯟꯖꯔꯤ꯫ ꯉꯁꯤꯁꯦ ꯑꯩꯈꯣꯏꯅ ꯀꯛꯆꯤꯡꯗ ꯑꯩꯈꯣꯏꯒꯤ ꯏꯃꯥꯒꯤ ꯃꯩꯔꯥꯒꯤ ꯃꯣꯏ ꯏꯟꯚꯥꯏꯇꯦꯁꯟ ꯑꯃ ꯂꯥꯛꯇꯅ ꯃꯤꯇꯤꯡ ꯑꯃ ꯆꯠꯆꯔꯨꯕꯅꯦ, ꯃꯣꯏꯒꯤ ꯏꯃꯥ ꯂꯨꯞꯁꯤꯡꯒ, ꯑꯗꯨꯒ ꯃꯣꯏꯒꯤ ꯀꯛꯆꯤꯡꯒꯤ ꯑꯄꯨꯟꯕꯒ, ꯑꯗꯨꯒꯤ ꯂꯝꯁꯥꯏ ꯊꯧꯅꯥ ꯍꯥꯏꯕꯗꯨ ꯃꯣꯏꯅ ꯁꯤꯜꯂꯦꯅ ꯇꯧꯗꯅ꯫ ꯑꯗꯨꯒꯤ ꯃꯤꯇꯤꯡꯗꯨꯗ ꯃꯣꯏ ꯏꯟꯚꯥꯏꯇꯤꯁꯨ ꯌꯥꯝ ꯀꯟꯅ ꯀꯧꯔꯝꯗ꯭ꯔꯦ꯫ ꯑꯩꯈꯣꯏꯒꯤ ꯁꯥꯔ ꯑꯁꯥꯡ ꯀꯁꯥꯔꯅꯦ, ꯑꯩꯅꯦ, ꯑꯗꯨꯗꯒꯤ ꯃꯣꯏ ꯑꯇꯣꯞꯄ ꯃꯤ, ꯃꯣꯏ ꯑꯗꯨꯋꯥꯏꯒꯤ ꯀꯟꯚꯦꯅꯔꯅꯦ ꯍꯥꯏꯕ ꯑꯍꯜ ꯑꯃꯒ ꯑꯩꯈꯣꯏ ꯑꯍꯨꯝ ꯈꯛꯇꯅꯦ꯫ ꯑꯗꯣ ꯃꯤꯕꯨꯗꯤ ꯌꯥꯝꯃꯦ ꯃꯣꯏ ꯇꯧꯕꯗꯣ, ꯑꯗꯣ ꯃꯣꯏ ꯖꯒꯥꯗꯨꯁꯨ ꯃꯣꯏꯁꯦ DC permit ꯀꯩꯀꯥꯗꯨꯁꯨ ꯑꯝꯇ ꯄꯤꯌꯨ ꯌꯥꯗꯕꯗꯒꯤ ꯃꯣꯏꯁꯦ ꯃꯣꯏ ꯍꯥꯟꯅ ꯁꯣꯔꯣꯛꯇ ꯃꯣꯏ ꯇꯪꯈꯥꯏ ꯑꯃ ꯑꯗꯨꯝ ꯂꯦꯛꯑꯒ ꯂꯩꯕ ꯖꯒꯥ, ꯂꯥꯟ ꯍꯦꯛ ꯍꯧꯔꯛꯄꯗꯒꯤ ꯃꯣꯏꯅ ꯂꯦꯛꯐꯝ ꯑꯣꯏꯅ ꯇꯧꯕ, ꯃꯣꯏ ꯏꯃꯥ ꯃꯩꯔꯥ ꯄꯥꯏꯕꯤꯁꯤꯡꯅ ꯂꯦꯛꯐꯝ ꯑꯣꯏꯅ ꯇꯧꯕ ꯀꯛꯆꯤꯡ ꯂꯝꯈꯥꯏꯒꯤ ꯃꯣꯏꯒꯤ ꯖꯒꯥꯗꯨꯗ ꯑꯣꯏꯅ ꯁꯤꯜꯂꯝꯃꯦ꯫ ꯁꯣꯔꯣꯛꯇꯨꯗ ꯑꯗꯨꯝ ꯌꯥꯝ ꯆꯝꯅ ꯂꯥꯟꯒꯤ ꯃꯤꯇꯤꯡꯅꯤꯅ ꯀꯔꯤꯕꯨꯗꯤ ꯇꯧꯔꯨꯅꯤ꯫ ꯑꯗꯨꯃꯥꯏꯅ ꯇꯧꯗꯅ ꯃꯤꯇꯤꯡꯗꯣ ꯃꯣꯏ ꯇꯁꯦꯡꯅ ꯄꯨꯂꯤꯁꯁꯤꯅ ꯍꯦꯛꯇ ꯑꯩꯈꯣꯏꯒꯤ ꯃꯤꯇꯤꯡꯗ ꯐꯝꯃꯤꯕ ꯃꯤꯌꯥꯝꯗꯨꯗꯒꯤ ꯄꯨꯂꯤꯁꯅ ꯍꯦꯜꯂꯦ꯫ ꯃꯣꯏꯅ ꯇꯧꯒꯅꯨ ꯍꯥꯏꯔꯦ꯫ ꯑꯍꯥꯟꯕꯗꯅ ꯑꯃꯨꯛ ꯅꯣꯏ ꯉꯥꯡꯕ ꯇꯥꯔꯒꯁꯨ ꯁ꯭ꯄꯤꯀꯔ ꯁꯤꯖꯤꯟꯅꯒꯅꯨ ꯑꯃꯨꯛ ꯍꯥꯏꯔꯦ꯫ ꯍꯣꯏ, ꯌꯥꯔꯦꯅ ꯃꯌꯥꯝꯁꯦ ꯁ꯭ꯄꯤꯀꯔꯗꯣ ꯑꯃꯨꯛ ꯁꯤꯖꯤꯟꯅꯗꯔꯦ꯫ ꯁꯤꯖꯤꯟꯅꯗꯕꯗꯩꯗꯤ ꯁ꯭ꯄꯤꯀꯔ ꯌꯥꯎꯗ꯭ꯔꯒꯗꯤ ꯃꯈꯣꯟꯁꯦ ꯀꯩꯅꯣ ꯇꯧꯔꯔꯣꯏ ꯍꯥꯏꯕꯗꯁꯨ ꯑꯗꯨꯝ ꯀꯩ ꯀꯥꯟꯅꯕ, ꯌꯥꯅꯔꯁꯤ, ꯈꯠꯅꯕ ꯃꯤ ꯃꯃꯥꯡꯗ ꯐꯖꯗꯦ꯫ ꯑꯗꯨꯅ ꯃꯣꯏꯅꯁꯨ ꯑꯗꯨꯝ ꯑꯉꯥꯡꯁꯤꯡꯗꯨꯅꯕꯨꯗꯤ ꯁꯥꯎꯋꯦ, DC ꯄꯥꯔꯃꯤꯠꯁꯨ ꯂꯩꯇ꯭ꯔꯦ, ꯑꯗꯨꯒ ꯑꯩꯈꯣꯏ ꯄꯨꯟꯁꯤꯟꯕꯁꯨ ꯀꯩꯅꯣ ꯇꯧꯕ ꯌꯥꯗꯦ ꯍꯥꯏꯁꯤꯕꯨ ꯀꯔꯤꯅꯣ ꯈꯣꯠꯄꯅꯣꯅ ꯍꯥꯏ꯫ ꯑꯗꯨꯕꯨ ꯈꯠꯅꯗꯅꯕꯅ ꯑꯩꯈꯣꯏ ꯁꯥꯔ ꯑꯁꯪꯀꯁꯥꯁꯨ ꯑꯗꯨꯝ ꯐꯔꯦ, ꯑꯩꯈꯣꯏ ꯑꯗꯨꯝ ꯁ꯭ꯄꯤꯀꯔ ꯌꯥꯎꯗꯅ ꯉꯥꯡꯅꯔꯁꯦꯅ ꯁ꯭ꯄꯤꯀꯔ ꯌꯥꯎꯗꯅ ꯍꯧꯖꯤꯛꯀꯤ ꯃꯣꯏꯒꯤ, ꯍꯧꯖꯤꯛꯀꯤ ꯂꯝꯁꯥꯏ ꯊꯧꯅꯥꯒꯤ ꯀꯟꯚꯦꯅꯔꯗꯣ ꯍꯥꯟꯅ ꯉꯥꯡꯉꯦ꯫ ꯃꯥ ꯉꯥꯡꯕ ꯂꯣꯏꯔꯀꯥꯟꯗ ꯃꯥꯅ ꯑꯃꯨꯛ ꯇꯥꯃꯣ ꯑꯁꯥꯡꯀꯁꯥꯁꯦ ꯃꯥ ꯑꯃꯨꯛ ꯉꯥꯡꯍꯜꯂꯦ꯫ ꯃꯥ ꯑꯃꯨꯛ ꯉꯥꯡꯕ ꯂꯣꯏꯔꯀꯥꯟꯗ ꯑꯩ ꯉꯥꯡꯕꯒꯤ ꯍꯦꯛ ꯍꯧꯔꯛꯄ ꯑꯩꯈꯣꯏꯒꯤ ꯋꯥ ꯍꯦꯛ ꯑꯩ ꯂꯝꯗꯨꯒꯤ ꯀꯣꯜꯂꯤꯕ ꯏꯕꯨꯙꯧ ꯍꯦꯛ ꯈꯣꯏꯔꯝꯕꯒ ꯊꯨꯒꯥꯏꯔꯦ, ꯃꯤꯇꯤꯡ ꯂꯣꯏꯔꯦꯅ ꯃꯣꯏꯅ ꯑꯣꯏꯅ꯫ ꯑꯗꯣ ꯀꯩꯒꯤꯅꯣꯅ ꯃꯌꯥꯝ ꯁꯥꯎꯔꯦ꯫ ꯀꯩꯒꯤꯅꯣ? ꯅꯨꯄꯤꯁꯤꯡꯗꯣ ꯌꯥꯝ ꯁꯥꯎꯋꯦ꯫ ꯃꯣꯏ ꯃꯩ ꯍꯧꯒꯦ, ꯀꯩꯅꯣ ꯃꯤꯒꯤ ꯁꯨꯃꯥꯏꯅ ꯂꯥꯛꯑꯒ ꯅꯣꯏꯅ ꯁ꯭ꯄꯤꯀꯔ ꯌꯥꯎꯅꯨ ꯍꯥꯏꯔꯒꯁꯨ ꯌꯥꯎꯗ꯭ꯔꯦ, ꯑꯃ ꯀꯩꯅꯣ ꯇꯧꯅꯨꯁꯨ ꯇꯧ, DC ꯄꯥꯔꯃꯤꯠꯁꯨ ꯄꯤꯗ꯭ꯔꯦ, ꯑꯩꯈꯣꯏ ꯄꯨꯟꯁꯤꯟꯕꯁꯤ ꯌꯥꯗꯕ꯭ꯔꯥ ꯍꯥꯏꯔꯦ꯫ ꯃꯥ ꯉꯥꯡꯍꯜꯂꯅꯨ, ꯂꯣꯏꯁꯜꯂꯣ ꯌꯥꯔꯦ, ꯃꯤꯇꯤꯡ ꯂꯣꯏꯁꯜꯂꯣ, ꯑꯥꯗꯒꯤ ꯑꯣꯔꯗꯔ ꯄꯤꯔꯛꯑꯦ, ꯁꯤ ꯂꯣꯏꯁꯟꯗꯕ ꯌꯥꯔꯣꯏ ꯀꯥꯏꯅꯒ ꯇꯧꯗꯅ ꯃꯣꯏꯒꯤ OC, ꯑꯗꯒꯤ ꯃꯣꯏ DSPꯁꯨ ꯃꯣꯏ ꯌꯥꯎ ꯃꯥꯜꯂꯦ, ꯃꯣꯏ ꯑꯗꯨ ꯀꯛꯆꯤꯡꯒꯤ ꯑꯗꯨꯝ ꯈꯔ ꯑꯣꯐꯤꯁꯔ ꯑꯗꯨꯝ ꯑꯆꯧꯕ ꯌꯥꯎ ꯃꯥꯜꯂꯦ꯫ ꯑꯩꯁꯨ ꯊꯣꯏꯗꯣꯛꯅ ꯌꯥꯝ ꯀꯟꯅ ꯊꯣꯛꯎꯗ꯭ꯔꯦ꯫ ꯑꯗꯩꯗꯤ ꯃꯣꯏꯁꯤꯡꯁꯤꯅ ꯍꯥꯏꯅꯔꯒ, "ꯐꯔꯦ, ꯑꯩꯈꯣꯏ ꯀꯩꯝ ꯌꯥꯎꯔꯔꯣꯏꯒꯦ, ꯔꯣꯗꯁꯤꯁꯨ ꯀꯥꯔꯄꯦꯠ ꯀꯩꯀꯩꯁꯨ ꯍꯨꯒꯠꯂꯒꯦ", ꯃꯣꯏꯒꯤ ꯍꯥꯟꯅ ꯂꯦꯛꯆꯕ ꯁꯪ ꯍꯥꯏꯇꯥꯔꯦ, ꯑꯗꯨꯗꯩꯗꯨꯗ ꯑꯩꯈꯣꯏ ꯅꯨꯄꯤ ꯑꯣꯏꯕꯒꯤ ꯏꯆꯝ ꯆꯝꯅ ꯋꯥ ꯈꯔ ꯋꯥꯔꯤ ꯁꯥꯟꯅꯒꯦ ꯍꯥꯏꯔꯦ꯫ ꯑꯗꯨꯗ ꯑꯃꯨꯛ ꯃꯣꯏ ꯃꯌꯥꯝꯁꯤꯅ, ꯏꯃꯥ ꯃꯌꯥꯝꯗꯨꯅ ꯑꯃꯨꯛ ꯀꯧꯁꯜꯂꯒ, "ꯏꯕꯦꯝꯃ, ꯁꯤꯗ ꯑꯣꯏꯅ ꯑꯃꯨꯛ ꯁꯥꯟꯅꯔꯁꯤ ꯂꯥꯛꯑꯣ, ꯃꯣꯏ ꯑꯗꯨꯗꯗꯤ ꯇꯧꯔꯔꯣꯏꯁꯤ ꯁꯣꯔꯣꯛꯇꯨꯗꯤ" ꯍꯥꯏꯔꯦ꯫ ꯍꯣꯏ, ꯍꯣꯏ ꯍꯥꯏꯅ ꯑꯩꯁꯨ ꯃꯣꯏ ꯑꯍꯟ ꯃꯌꯥꯝꯗꯨꯅ ꯍꯥꯏꯕꯗꯨꯗ ꯃꯅꯨꯡꯗ ꯑꯣꯏꯅ ꯑꯃꯨꯛ ꯁꯥꯟꯅꯔꯁꯦꯅ ꯑꯗꯨꯃꯥꯏꯅ ꯋꯥꯔꯤ ꯁꯥꯒꯠꯄꯒꯤ ꯑꯗꯨꯗꯁꯨ ꯍꯦꯛ ꯍꯧꯕꯒ ꯑꯃꯨꯛ ꯍꯦꯛꯇ ꯄꯨꯂꯤꯁꯇꯤ ꯐꯅꯌꯥꯝ ꯌꯥꯝꯃꯦ ꯃꯣꯏ ꯂꯥꯛꯏꯗꯣ꯫ "ꯁꯨꯡꯌꯥ ꯌꯥꯔꯔꯣꯏꯗꯤ ꯌꯥꯔꯔꯣꯏ ꯍꯥꯏꯕꯅꯦ, ꯃꯥ ꯋꯥ ꯉꯥꯡꯉꯅꯨ, ꯃꯤꯇꯤꯡ ꯂꯣꯏꯁꯜꯂꯣ ꯍꯥꯏꯕꯅꯦꯅ ꯀꯣꯏꯇꯥꯟ ꯀꯣꯏꯇꯥꯟ ꯇꯥꯜꯂꯦ꯫ ꯑꯗꯨꯏꯗꯨꯗ ꯑꯩꯅ ꯑꯃꯨꯛ ꯍꯪꯅꯤꯡꯉꯤꯕ ꯄꯣꯠꯁꯤ, ꯉꯁꯤ ꯇꯁꯦꯡꯅ ꯍꯥꯏꯔꯕꯗ ꯑꯩꯈꯣꯏꯒꯤ ꯂꯥꯟꯁꯤꯅ ꯍꯦꯛ ꯍꯧꯔꯛꯄꯗꯒꯤꯅ ꯉꯁꯤ ꯐꯥꯎꯁꯦ ꯑꯩꯈꯣꯏ ꯄꯨꯟꯁꯤꯟꯅꯔꯒ ꯊꯕꯛ ꯑꯃ ꯇꯧꯒꯦ ꯍꯥꯏꯕꯗ ꯌꯥꯗ꯭ꯔꯤꯁꯤ ꯀꯔꯤꯅꯣ ꯁꯤꯅꯤ꯫ ꯁꯤꯁꯨ ꯑꯩꯈꯣꯏꯅ ꯈꯤꯇꯪꯗꯤ ꯈꯟꯐꯝ ꯑꯃ ꯊꯣꯛꯑꯦꯅ ꯈꯜꯂꯦꯕ꯫ ꯃꯔꯝꯗꯤ ꯌꯦꯡꯉꯨ, ꯃꯃꯥꯡꯒꯤ ꯆꯍꯤꯗꯁꯨ ꯂꯥꯟ ꯑꯗꯨ ꯀꯟꯕꯗ ꯌꯨꯠꯅ ꯁꯤꯟꯖꯕ, ꯑꯃꯅ ꯁꯤꯟꯖꯕ, ꯂꯣꯏꯅꯃꯛꯅ ꯃꯤ ꯄꯨꯟꯕ ꯄꯨꯟꯕ ꯖꯒꯥ ꯈꯨꯗꯤꯡꯒꯤ ꯇꯪꯈꯥꯏꯕ ꯑꯃ ꯑꯗꯨꯝ ꯇꯧ ꯂꯩꯔꯦ, ꯔꯦꯄꯤꯠ ꯐꯣꯔꯁ ꯄꯨꯔꯛꯇꯅ ꯑꯃ ꯇꯧꯗꯅ꯫ ꯑꯗꯨꯕꯨ ꯑꯩꯈꯣꯏꯅ ꯑꯩꯈꯣꯏꯒꯤ ꯏꯔꯝꯗꯝ ꯀꯟꯁꯤ, ꯏꯔꯩꯕꯥꯛ ꯀꯟꯁꯤ ꯍꯥꯏꯇꯥꯔꯒꯗꯤ ꯑꯩꯈꯣꯏꯒꯤ ꯁꯦꯟꯇꯔ, ꯑꯩꯈꯣꯏꯒꯤ ꯁ꯭ꯇꯦꯠꯇ ꯐꯝꯃꯤꯕ ꯁꯔꯀꯥꯔ ꯃꯣꯏꯅꯁꯨ ꯁꯤꯗꯤ ꯅꯣꯏ ꯇꯥꯁꯟꯅꯒꯗꯕꯅꯤ, ꯅꯣꯏ CSO ꯃꯌꯥꯝꯗꯣ ꯆꯣꯈꯥꯏ ꯆꯣꯈꯥꯏ ꯇꯧꯗꯣꯏ ꯁꯔꯨꯛꯄꯨꯗꯤ ꯑꯃꯠꯇ ꯑꯣꯏꯅ ꯇꯧꯔꯛꯎ ꯍꯥꯏꯕ ꯑꯗꯨꯒꯨꯝꯕ ꯑꯣꯏꯅ ꯃꯣꯏꯅ ꯄꯤꯒꯗ꯭ꯔꯥ ꯍꯥꯏꯔꯒ ꯑꯩꯈꯣꯏ ꯄꯨꯟꯕ ꯈꯨꯗꯤꯡꯃꯛꯁꯦ ꯃꯃꯥꯒ ꯃꯆꯥꯒ ꯄꯨꯟꯕꯁꯨ ꯌꯥꯗꯕꯤ ꯃꯣꯏ ꯇꯧꯔꯤꯁꯤ ꯀꯔꯤꯅꯣ ꯈꯪꯗꯦꯕ꯫ ꯑꯗꯣ ꯑꯗꯨꯒꯤ ꯁꯤꯁꯇꯦꯝꯗꯣ ꯍꯧꯖꯤꯛꯐꯥꯎꯁꯨ ꯑꯗꯨꯝ ꯆꯠꯊꯔꯤꯕ꯫ ꯑꯗꯣ ꯑꯗꯨ ꯃꯌꯥꯝꯗꯣ ꯇꯧꯍꯟꯅꯤꯡꯗ꯭ꯔꯒꯗꯤ ꯇꯁꯦꯡꯅ ꯑꯩꯈꯣꯏꯅ ꯍꯥꯏꯔꯦ, ꯑꯩꯈꯣꯏ ꯃꯥꯏꯀꯩ ꯃꯔꯤ ꯆꯠꯍꯟꯕꯤꯔꯣ, ꯔꯤꯂꯤꯐ ꯀꯦꯝꯞꯇ ꯂꯩꯕꯁꯤꯡꯗꯣ ꯃꯔꯝꯗꯝꯗ ꯍꯜꯍꯟꯕꯤꯔꯣ, ꯏꯆꯥ ꯏꯁꯨꯁꯤꯡꯁꯨ ꯇꯨꯡꯒꯤ ꯐ꯭ꯌꯨꯆꯔ ꯃꯣꯏ ꯂꯥꯏꯔꯤꯛ ꯂꯥꯏꯁꯨ ꯇꯝꯖꯔ ꯂꯩꯔꯅꯤ꯫ ꯑꯗꯨꯁꯨ ꯇꯧꯗꯦ꯫ ꯂꯝꯕꯤꯗꯤ ꯇꯁꯦꯡꯅ ꯍꯥꯏꯔꯕꯗ ꯖꯤꯔꯤ ꯈꯛ ꯊꯥꯔꯝꯕ ꯄꯣꯠꯇꯨꯕꯨ ꯃꯥ ꯑꯃꯨꯛ ꯆꯠꯄ ꯉꯝꯗꯦ꯫ ꯁꯤ ꯑꯃꯨꯛ ꯍꯥꯏꯔ ꯀꯩ ꯍꯥꯏꯗꯣꯏꯅꯣ ꯈꯪꯗ꯭ꯔꯦꯕ꯫ ꯑꯩꯈꯣꯏꯒꯤ ꯔꯤꯖꯟ, ꯚꯣꯠ ꯔꯤꯖꯟ ꯍꯥꯏꯗꯣꯛꯑ ꯃꯇꯨꯡꯗ ꯅꯣꯔꯃꯦꯜꯁꯤ ꯑꯃ ꯂꯥꯛꯑꯅꯤ ꯍꯥꯏ, ꯚꯣꯠ ꯗꯦꯠ 4ꯗ ꯍꯥꯏꯗꯣꯛꯑꯦ, ꯗꯦꯠ 6ꯇꯒꯤ ꯖꯤꯔꯤ ꯊꯤꯡꯈ꯭ꯔꯦ ꯍꯧꯖꯤꯛ꯫ ꯑꯗꯣ ꯃꯣꯏ ꯀꯨꯀꯤꯒꯤ ꯅꯨꯄꯤ ꯈꯔꯅ ꯃꯣꯏ ꯃꯤ 15ꯅ ꯊꯤꯡꯕꯗꯨꯗꯤ ꯀꯅꯥꯒꯨꯝꯕꯤ ꯑꯝꯇꯅ ꯇꯤꯌꯥꯔ ꯒ꯭ꯌꯥꯁꯁꯨ ꯀꯥꯞꯇꯦ, ꯑꯃꯁꯨ ꯇꯧꯗꯦ꯫ ꯑꯩꯈꯣꯏꯅ ꯍꯦꯛ ꯇꯧꯔꯨꯔꯒꯅ ꯇꯤꯌꯥꯔ ꯒ꯭ꯌꯥꯁꯅ ꯃꯥꯡ ꯊꯥꯏ꯫ ꯑꯩꯈꯣꯏ ꯃꯩꯇꯩ ꯅꯨꯄꯤꯒꯤ ꯑꯣꯏꯅ, ꯑꯩꯈꯣꯏ ꯃꯩꯇꯩ ꯏꯆꯥ ꯏꯁꯨꯒꯤ ꯑꯣꯏꯅ ꯄꯣꯕ꯭ꯔꯥ ꯈꯪꯗꯦ ꯃꯣꯏ ꯇꯤꯌꯥꯔ ꯒ꯭ꯌꯥꯁꯁꯤꯁꯨ꯫ ꯑꯗꯨꯅꯦꯕ, ꯑꯗꯨꯗꯅ ꯌꯦꯡꯉꯨ, DCꯅ ꯉꯥꯡꯅꯕ ꯐꯥꯎꯗ ꯌꯥꯗꯈꯩ ꯅꯨꯃꯤꯠ ꯅꯤꯅꯤꯃꯨꯛ ꯆꯪꯉꯤꯗꯨꯅꯦꯕ꯫ ꯃꯣꯏ ꯑꯗꯨꯁꯨ ꯌꯥꯝꯕ ꯅꯠꯇꯕ, ꯃꯣꯏ ꯃꯤ 15, ꯃꯣꯏ ꯄꯋꯥꯔ ꯈꯨꯀꯟꯗꯣ ꯌꯦꯡꯉꯨ꯫ ꯑꯗꯨ ꯀꯔꯤꯒꯤꯅꯣ ꯍꯥꯏꯕꯗ, ꯃꯣꯏꯒꯤꯗꯤ ꯇꯁꯦꯡꯅ ꯍꯥꯏꯔꯕꯗ, ꯃꯣꯏ 10 ꯆꯣꯡꯕꯨ ꯆꯣꯡꯊꯣꯛꯈ꯭ꯔꯒꯁꯨ, ꯃꯣꯏꯗꯤ ꯄ꯭ꯔꯖꯥꯒꯤꯗꯃꯛꯇ ꯌꯨꯅꯤꯇꯤ ꯑꯣꯏꯅ ꯂꯩꯌꯦꯕ꯫ ꯑꯩꯈꯣꯏꯒꯤꯅ ꯑꯗꯨ ꯑꯃꯠꯇ ꯅꯠꯇꯦꯕ꯫ ꯑꯩꯈꯣꯏ ꯈꯔ ꯄꯨꯟꯕ, ꯃꯤ ꯃꯔꯤ ꯃꯉꯥ ꯍꯦꯛ ꯄꯨꯟꯕ ꯈꯨꯗꯤꯡꯒꯤ ꯊꯨꯒꯥꯏꯕꯒꯤ ꯑꯗꯨꯝ ꯍꯦꯕꯤꯠꯁꯦ ꯑꯗꯨꯝ ꯂꯩꯌꯦꯕ꯫ ꯃꯤꯒꯤꯅ ꯇꯥꯁꯟꯅꯕ ꯍꯣꯠꯅꯩꯌꯦꯕ, ꯑꯩꯈꯣꯏꯅ ꯊꯨꯒꯥꯏꯅꯕ ꯍꯣꯠꯅꯩꯌꯦꯕ꯫ ꯃꯣꯏ ꯃꯁꯦꯟ ꯅꯝꯄꯥꯛ ꯇꯥꯅꯕ ꯑꯗꯨꯃꯥꯏꯅ ꯄ꯭ꯔꯖꯥꯁꯨ ꯅꯝꯄꯥꯛ ꯇꯥꯅꯧ ꯍꯥꯏꯕ ꯄꯣꯠꯇꯨꯅꯦꯕ꯫ ꯑꯗꯣ ꯑꯩꯈꯣꯏꯁꯨ ꯌꯦꯡꯕ ꯌꯥꯕ ꯆꯍꯤ ꯑꯃ ꯌꯦꯡꯉꯛꯑꯕꯅꯤꯅ, ꯍꯧꯖꯤꯛꯇꯤ ꯑꯩꯈꯣꯏ ꯑꯗꯨ ꯌꯦꯡꯉꯒꯨꯝꯁꯤ꯫ ꯃꯃꯥ ꯑꯃ ꯑꯣꯏꯔꯁꯤ, ꯃꯅꯤꯄꯨꯔꯒꯤ ꯃꯃꯥ ꯑꯃ ꯑꯣꯏꯔꯒ ꯑꯄꯨꯟꯕ ꯈꯣꯜꯂꯥꯎꯗ ꯁꯦꯟꯇꯔ ꯑꯃꯁꯨꯡ ꯁ꯭ꯇꯦꯠꯇ ꯍꯥꯏꯐꯝ ꯊꯣꯛꯄ, ꯇꯧꯐꯝ ꯊꯣꯛꯄ꯫ ꯇꯁꯦꯡꯅ ꯂꯥꯟꯁꯦ ꯑꯩꯈꯣꯏꯅ ꯍꯧꯕ ꯅꯠꯇꯦ꯫ ꯑꯩꯈꯣꯏꯗꯤ ꯏꯆꯝ ꯆꯝꯅ ꯈꯔ ꯁꯨꯔ ꯅꯣꯝꯃꯒ ꯏꯆꯥꯁꯤꯡ ꯌꯣꯛꯑꯒ ꯂꯩꯕ ꯉꯥꯛꯇꯅꯤ꯫ ꯑꯩꯈꯣꯏꯒꯤ ꯏꯆꯥ ꯊꯣꯛꯏꯕ ꯈꯨꯗꯤꯡꯃꯛꯁꯤꯁꯨ ꯂꯥꯟꯁꯤꯅ ꯍꯧꯔꯛꯄꯗꯒꯤ ꯃꯣꯏ ꯑꯩꯈꯣꯏꯒꯤ ꯏꯔꯤ ꯏꯇꯥ, ꯑꯗꯒꯤ ꯏꯆꯤꯜ ꯏꯅꯥꯎ ꯃꯌꯥꯝ ꯃꯩ ꯆꯥꯛꯑꯒ ꯈꯣꯠꯂꯒ ꯆꯦꯜꯂꯛꯑꯦ ꯍꯥꯏꯕꯗꯒꯤ, ꯑꯗꯨꯃꯥꯏꯅ ꯇꯧꯔꯒꯗꯤ ꯑꯩꯈꯣꯏꯁꯨ ꯁꯨꯃꯥꯏꯅ ꯂꯩꯊꯣꯛꯄ ꯌꯥꯄꯣꯠꯇꯦꯀꯣ ꯍꯥꯏꯔꯒ ꯊꯣꯛꯈꯤꯕ ꯉꯥꯛꯇꯅꯤ꯫ ꯑꯗꯨꯅ ꯃꯁꯤꯒꯤ ꯇꯁꯦꯡꯅ ꯉꯁꯤꯒꯤ ꯂꯧꯔꯤꯕ ꯑꯩꯈꯣꯏꯒꯤ ꯃꯦꯗꯤꯌꯥꯒꯤ ꯊ꯭ꯔꯨꯁꯤꯗ ꯃꯤꯌꯥꯝꯅ ꯀꯩꯅꯣ ꯇꯧꯕꯤꯔꯒꯗꯤ, ꯍꯧꯖꯤꯛ ꯂꯣꯏꯅꯃꯛꯇ ꯑꯩꯈꯣꯏꯅ ꯆꯍꯤ ꯑꯃꯗ ꯑꯦꯛꯖꯥꯝꯄꯜ ꯑꯣꯏꯅ ꯂꯣꯏ ꯂꯩꯅꯈ꯭ꯔꯕꯅꯤꯅ, ꯍꯧꯖꯤꯛꯇꯤ ꯌꯨꯅꯤꯇꯤ ꯍꯥꯏꯕ ꯄꯣꯠ, ꯑꯄꯨꯟꯕ ꯃꯃꯥ ꯍꯥꯏꯕꯗꯨ ꯑꯣꯏꯔꯁꯤ ꯍꯥꯏꯕ ꯄꯣꯠꯇꯣ ꯃꯁꯤꯝꯇꯪ ꯊꯝꯖꯔꯝꯃꯒꯦ꯫